ꯃꯌꯥꯝ ꯂꯣꯏꯔꯦ ꯂꯣꯏꯁꯟꯕ꯫ ꯑꯗꯣ ꯀꯨꯂꯔꯁꯤꯅ ꯌꯥꯗꯦ꯫ ꯑꯗꯨꯝ ꯐꯖ ꯂꯦꯝꯃꯤꯀꯣ꯫ ꯍꯟꯗꯛꯀꯤ ꯁ꯭ꯀꯨꯜ ꯌꯨꯅꯤꯐꯣꯔꯝ ꯄꯤꯔꯛꯑꯦ꯫ ꯍꯟꯗꯛꯇꯤ ꯑꯅꯤ ꯄꯤꯔꯛꯑꯦꯀꯣ꯫ ꯁꯤꯗ ꯑꯃ ꯂꯩꯔꯦ, ꯑꯗꯨꯒ ꯇꯨ ꯁꯤꯗ ꯑꯃ꯫ ꯁꯤꯁꯦ ꯍꯧꯖꯤꯛ ꯕ꯭ꯂꯥꯎꯁ ꯇꯨꯅꯕꯒꯤ ꯄꯤꯈ꯭ꯔꯅꯤꯀꯣ꯫ ꯀꯩ ꯁꯥꯔꯤꯁꯦ ꯇꯨ ꯃꯆꯨꯁꯦ ꯈꯔꯗꯤ ꯄꯥꯝꯕꯗꯤ ꯋꯥꯠꯂꯦ, ꯑꯗꯨꯁꯨ ꯁ꯭ꯀꯨꯜꯅ ꯄꯤꯔꯛꯄꯅꯤꯅ ꯎꯄꯥꯏ ꯂꯩꯇꯦ꯫ ꯀꯛꯑꯅꯤ꯫ ꯁꯤꯃꯁꯨ ꯍꯧꯖꯤꯛ ꯕ꯭ꯂꯥꯎꯁ ꯀꯛꯑꯅꯤꯀꯣ꯫ ꯕ꯭ꯂꯥꯎꯁ ꯇꯨꯅꯕ ꯕ꯭ꯂꯥꯎꯁ ꯀꯛꯑꯦꯀꯣ꯫ ꯁꯤ ꯑꯃ ꯂꯩꯔꯦ꯫ ꯁꯤꯁꯤꯒꯤ ꯑꯃ ꯕ꯭ꯂꯥꯎꯁ ꯂꯩꯔꯦ꯫ ꯑꯅꯤ ꯀꯛꯑꯦ꯫ ꯍꯧꯖꯤꯛ ꯐꯣꯜ ꯄꯤꯀꯣ ꯍꯥꯞꯄꯦꯀꯣ꯫ ꯁꯤꯁꯦ ꯑꯩ ꯍꯧꯖꯤꯛ ꯁꯨꯅꯕꯅ ꯇꯤꯡꯖꯜꯂ ꯊꯝꯃꯦ꯫ ꯉꯥꯏꯍꯥꯛ ꯁꯨꯗꯣꯛꯑꯒ ꯏꯁꯇ꯭ꯔꯤ ꯇꯛꯑ ꯁꯦꯠꯄꯗꯣ ꯑꯗꯨꯅ ꯅꯨꯡꯉꯥꯏꯌꯦꯅ꯫ ꯃꯌꯥꯝ, ꯁ꯭ꯀꯨꯜꯒꯤ ꯁꯥꯔꯤꯗꯣ ꯍꯧꯖꯤꯛ ꯏꯁꯇ꯭ꯔꯤ ꯇꯛꯏꯅꯤꯀꯣ꯫ ꯍꯌꯦꯡꯗꯩ ꯌꯨꯅꯤꯐꯣꯔꯝ ꯁꯦꯠꯇꯣꯔꯦ꯫ ꯕ꯭ꯂꯥꯎꯁꯅ ꯁꯤ ꯂꯩꯔꯦꯀꯣ꯫ ꯕ꯭ꯂꯥꯎꯁꯅ ꯁꯤ ꯂꯩꯔꯦ꯫ ꯕ꯭ꯂꯥꯎꯁ ꯍꯧꯖꯤꯛ ꯏꯁꯇ꯭ꯔꯤ ꯇꯛꯑꯅꯤ꯫ ꯑꯗꯨꯒ ꯁꯥꯔꯤꯗꯣ ꯍꯧꯖꯤꯛ ꯏꯁꯇ꯭ꯔꯤ ꯇꯛꯊꯣꯛꯑ ꯊꯝꯃꯝꯃꯗꯤ ꯍꯌꯦꯡ ꯁꯦꯠꯄꯗ ꯂꯥꯏꯔꯦꯅ꯫ ꯑꯗꯨꯗꯨꯒꯤ ꯍꯧꯖꯤꯛ ꯏꯁꯇ꯭ꯔꯤ ꯇꯛꯑꯅꯤ꯫ ꯁꯤ ꯂꯧꯊꯣꯛꯑ ꯌꯥꯔꯦ꯫ ꯁꯤ ꯂꯩꯀꯣ, ꯕ꯭ꯂꯥꯎꯁꯁꯤꯁꯨ ꯏꯁꯇ꯭ꯔꯤ ꯇꯛꯑꯦ꯫ ꯍꯌꯦꯡ ꯂꯤꯠꯂꯀꯥꯟꯗ ꯌꯦꯡꯉꯁꯤ ꯐꯖꯕ꯭ꯔꯥ ꯊꯤꯕ꯭ꯔꯥ ꯑꯗꯣ꯫ ꯃꯆꯨꯁꯤꯗꯤ ꯃꯨꯜꯂꯨꯀꯨꯟ ꯇꯥꯔꯦ, ꯃꯨꯜꯂꯨꯀꯨꯟ꯫ ꯃꯌꯥꯝ, ꯑꯗꯨ ꯁꯤ ꯄꯜꯂꯨꯁꯦ ꯍꯌꯦꯡ ꯑꯩ ꯁꯦꯝꯕꯗ ꯌꯥꯝ ꯀꯨꯏ ꯆꯪꯉꯦꯕ, ꯑꯗꯣ ꯍꯧꯖꯤꯛꯇꯒꯤ ꯁꯦꯝꯗꯣꯏꯅꯦ꯫ ꯁꯨ ꯂꯣꯏꯔꯗꯤ ꯅꯨꯡꯗꯥꯡꯗ ꯍꯦꯛ ꯍꯦꯛ ꯁꯦꯝꯗꯣꯛ ꯁꯦꯝꯗꯣꯛ ꯑꯗꯨꯝ ꯏꯁꯇ꯭ꯔꯤ ꯇꯛꯑ ꯊꯝꯃꯝꯕ, ꯑꯗꯣ ꯍꯧꯖꯤꯛ ꯇꯨ ꯁꯨꯃꯥꯏꯅ ꯄꯤꯟ ꯐꯥꯔꯒ ꯏꯁꯇ꯭ꯔꯤ ꯇꯛꯊꯣꯛꯑ ꯊꯝꯃꯤꯅꯦ꯫ ꯍꯌꯦꯡ ꯁꯤ ꯑꯣꯏꯗꯤ ꯁꯦꯠꯄꯗ ꯁꯠ ꯂꯥꯎ ꯂꯥꯏꯔꯅꯤꯗꯅ, ꯑꯗꯨꯒꯤ꯫ ꯌꯥꯔꯦ꯫ ꯂꯣꯏꯔꯦ ꯃꯌꯥꯝ꯫ ꯍꯌꯦꯡ ꯁꯦꯠꯂꯀꯥꯟꯗ ꯑꯗꯨꯝ ꯌꯦꯡꯃꯤꯟꯅꯔꯁꯤ꯫ ꯃꯌꯥꯝ ꯇꯨ ꯁꯥꯔꯤ ꯁꯨꯃꯥꯏꯅ ꯊꯨꯞꯇꯣꯛꯑꯦꯗꯅ ꯄꯨꯔꯥ ꯔꯦꯗꯤꯗ ꯊꯝꯃꯝꯃꯤꯅꯤꯀꯣ꯫ ꯍꯌꯦꯡ ꯆꯥꯛ ꯏꯁꯤꯡ ꯂꯣꯏꯔꯒ ꯇꯤꯐꯤꯟ ꯅꯨꯡꯐꯤꯟ ꯄꯦꯛ ꯇꯧꯔꯒ ꯐꯠ ꯂꯥꯎ ꯁꯦꯠꯆꯟ ꯌꯥꯅꯕ ꯃꯑꯣꯡꯗꯅꯤ ꯁꯤ ꯁꯨꯃꯥꯏꯅ ꯊꯝꯃꯝꯃꯕꯅꯦ꯫ ꯍꯌꯦꯡ ꯁꯦꯠꯂ ꯌꯦꯡꯃꯤꯟꯅꯔꯁꯤ ꯃꯌꯥꯝ꯫ ꯃꯌꯥꯝ ꯁꯥꯔꯤꯗꯤ ꯁꯦꯠꯂꯦ, ꯑꯗꯨꯒ ꯇꯨ ꯍꯨꯃꯥꯡ ꯈꯨꯁꯧꯁꯤꯗ ꯀꯃꯥꯏꯅ ꯀꯦꯕ ꯈꯣꯠꯄ ꯇꯧꯗꯣꯏꯅꯣꯕ? ꯁꯟꯁꯀ꯭ꯔꯤꯟ ꯂꯣꯁꯟ ꯑꯃꯒ, ꯑꯗꯨꯒ ꯀꯩꯅꯣ ꯑꯃꯒ, ꯁꯟꯁꯀ꯭ꯔꯤꯟ ꯑꯃ ꯇꯩꯔꯒ ꯂꯤꯞꯁꯇꯤꯛ ꯑꯃ ꯊꯥ ꯂꯣꯏꯔꯦ꯫ ꯄꯨꯂꯨꯞ ꯂꯨꯞꯄꯦ ꯍꯥꯏꯕ ꯍꯨꯃꯥꯡ ꯁꯥꯔꯤ ꯁꯦꯠꯂꯨꯕꯗ꯫ ꯁꯥꯔꯤꯗꯤ ꯍꯧꯖꯤꯛ ꯁꯦꯠꯄ ꯂꯣꯏꯔꯦ꯫ ꯑꯗꯣ ꯃꯌꯥꯝ ꯍꯧꯖꯤꯛ ꯃꯥꯏ ꯀꯦꯔꯛꯑꯒꯦꯀꯣ꯫ ꯃꯌꯥꯝ ꯂꯣꯏꯔꯦ ꯂꯣꯏꯁꯟꯕ꯫ ꯑꯗꯣ ꯁꯥꯔꯤ ꯇꯨ, ꯑꯁ, ꯀꯨꯂꯔꯁꯤꯅ ꯌꯥꯗꯦ꯫ ꯇꯨ, ꯁꯨꯃꯥꯏꯅ ꯁꯦꯠꯂꯦꯀꯣ꯫ ꯁꯨꯃꯥꯏꯅ ꯁꯦꯠꯂꯦ꯫ ꯑꯗꯣ ꯃꯌꯥꯝ ꯀꯣꯟꯅ ꯁꯨꯝ ꯌꯦꯡꯃꯤꯟꯅꯔꯁꯦ꯫ ꯊꯦꯡꯈ꯭ꯔꯦ ꯁꯥꯔꯤ ꯁꯦꯠꯄ꯫ ꯑꯗꯣ ꯉꯁꯤꯗꯤ ꯑꯩꯅ ꯄꯔꯥꯊꯥꯁꯨ ꯍꯧꯔꯦ꯫ ꯑꯗꯨꯅ ꯊꯦꯡꯈ꯭ꯔꯦ꯫ ꯑꯗꯣ ꯃꯌꯥꯝ ꯍꯣꯔꯦꯟ ꯍꯜꯂꯛꯑꯒ ꯁꯨꯝ ꯌꯦꯡꯃꯤꯟꯅꯔꯁꯤ ꯃꯌꯥꯝ꯫ ꯁꯤꯅ ꯃꯌꯥꯝ ꯑꯍꯥꯟꯕ ꯁ꯭ꯀꯨꯜ ꯐꯥꯔꯁ ꯗꯦꯒꯤ ꯑꯉꯥꯡꯁꯤꯡ ꯂꯥꯛꯄꯒꯤꯅꯤꯀꯣ꯫ ꯑꯗꯣ ꯑꯉꯥꯡꯁꯤꯡꯁꯦ ꯌꯥꯝ ꯅꯨꯡꯁꯤ ꯍꯥꯏꯇꯥꯔꯦꯀꯣ꯫ ꯏꯅꯧ ꯅꯧꯅ ꯃꯣꯏꯁꯦ ꯑꯃꯨꯛ ꯍꯥꯟꯅꯒꯤ ꯕꯦꯁꯇꯨꯃ ꯆꯠꯈ꯭ꯔꯒ ꯁꯤꯒ ꯑꯃꯨꯛ LKG ꯂꯣꯏꯔꯒ ꯑꯃꯨꯛ ꯁꯤ UKG ꯀꯥꯔꯛꯄꯒꯤ ꯑꯉꯥꯡꯁꯤꯡꯒꯤ ꯕꯦꯁꯇꯨꯅꯤꯀꯣ꯫ ꯁꯤꯅ ꯑꯃꯨꯛ ꯀꯃꯥꯏꯅ ꯇꯧꯗꯣꯏꯕ? ꯃꯈꯣꯏꯒꯤ ꯍꯥꯟꯅ ꯃꯃꯥꯡꯒꯤ ꯑꯉꯥꯡꯈꯩꯗꯤ ꯌꯥꯝ ꯅꯨꯡꯉꯥꯏꯈꯤ ꯍꯥꯏꯇꯥꯔꯦꯀꯣ꯫ ꯁꯤꯅ ꯑꯃꯨꯛ ꯌꯦꯡꯁꯤ ꯀꯃꯥꯏꯅ ꯇꯧꯕ꯫ ꯃꯌꯥꯝ ꯍꯧꯖꯤꯛ ꯁ꯭ꯀꯨꯜ ꯍꯜꯂꯛꯑꯦ꯫ ꯁꯥꯕꯗꯤ ꯈꯨꯠꯁꯥꯗ꯭ꯔꯦ꯫ ꯁꯥꯕꯒꯤ ꯈꯜꯂꯨꯔꯗꯤꯀꯣ ꯑꯁ ꯇꯟꯕ ꯑꯃ ꯌꯥꯎꯋꯦ ꯍꯥꯏꯕ ꯈꯨꯠꯁꯥꯁꯦ꯫ ꯇꯣ, ꯁꯥꯔꯤꯗꯤ ꯌꯥꯝ ꯐꯖꯕꯅꯦ ꯍꯟꯗꯛꯇꯣ꯫ ꯃꯆꯨ ꯐꯖꯕꯗꯤ ꯀꯩ ꯍꯥꯏꯔꯨꯅꯤ? ꯐꯖꯕ ꯁꯥꯔꯤ ꯃꯆꯨ ꯐꯖꯕ꯭ꯔꯥ? ꯁꯤꯅꯤ ꯉꯁꯤꯒꯤꯗꯤ ꯚꯤꯗꯤꯑꯣꯁꯤ ꯁꯨꯝ ꯁ꯭ꯋꯥꯏ ꯃꯇꯥꯡꯗ ꯂꯣꯏꯁꯤꯟꯖꯔꯒꯦ꯫ ꯁ꯭ꯀꯨꯜꯒꯤ ꯃꯌꯥꯝ ꯑꯗꯣ ꯁꯥꯔꯤ ꯑꯇꯣꯞꯄ ꯑꯃ, ꯌꯨꯝꯁꯀꯩꯁꯒ ꯑꯗꯨꯒ ꯊꯥꯡꯖꯒ ꯑꯅꯤ ꯁ꯭ꯀꯨꯜ ꯁꯥꯔꯤ ꯑꯇꯣꯞꯄ ꯑꯃ ꯂꯩꯔꯤꯀꯣ, ꯑꯗꯨ ꯁꯥꯔꯤ ꯁꯦꯠꯂꯀꯥꯟꯗ ꯑꯗꯨꯝ ꯌꯦꯡꯃꯤꯟꯅꯔꯁꯤ ꯃꯌꯥꯝ꯫ ꯉꯁꯤꯒꯤꯗꯤ ꯑꯗꯨꯝ ꯁ꯭ꯋꯥꯏꯗ ꯂꯣꯏꯁꯤꯜꯂꯒꯦ ꯃꯌꯥꯝ꯫ ꯃꯌꯥꯝ ꯁꯤꯗ ꯂꯩꯔꯦꯀꯣ꯫ ꯁꯤꯗ ꯇꯨ ꯁꯥꯔꯤ ꯑꯃꯗꯣ ꯉꯁꯤ ꯋꯦꯅꯁꯗꯦꯒ ꯑꯗꯨꯒ ꯁꯦꯇꯔꯗꯦꯒ ꯁꯦꯠꯇꯣꯏꯕ꯫ ꯑꯗꯣ ꯉꯁꯤ ꯋꯦꯅꯁꯗꯦꯅꯤ꯫ ꯁꯤꯁꯦ ꯑꯩ ꯁꯦꯠꯂꯛꯑꯒꯦ꯫ ꯁꯦꯠꯂꯒ ꯑꯗꯨꯝ ꯌꯦꯡꯃꯤꯟꯅꯔꯁꯤꯀꯣ ꯃꯌꯥꯝ, ꯂꯣꯏꯁꯤꯟ ꯂꯣꯏꯔꯒ꯫ ꯃꯌꯥꯝ ꯇꯨ ꯁ꯭ꯀꯨꯜ ꯗ꯭ꯔꯦꯁꯁꯤ ꯁꯦꯠꯄ ꯂꯣꯏꯔꯦꯀꯣ꯫ ꯁꯤꯁꯤꯅꯤꯀꯣ ꯇꯨ꯫ ꯁꯤꯁꯨ ꯑꯗꯨꯝ ꯑꯩꯅ ꯈꯟꯕ ꯃꯆꯨꯁꯦ ꯐꯖꯔꯣꯏꯗ꯭ꯔꯥ ꯈꯟꯕꯅꯦ, ꯑꯗꯣ ꯑꯗꯨꯝ ꯐꯖ ꯂꯩꯔꯝꯃꯦ ꯃꯄꯥꯟꯁꯤꯒ ꯇꯧꯔꯒ꯫ ꯑꯗꯣ ꯅꯪ ꯁꯤ ꯑꯝꯇ ꯄꯥꯏꯕꯤꯔꯛꯑꯣꯕ꯫ ꯃꯌꯥꯝ ꯇꯨ ꯑꯗꯨꯝ ꯐꯖ ꯂꯩꯔꯝꯃꯦꯀꯣ꯫ ꯑꯗꯨꯝ ꯇꯣꯡꯗ꯭ꯔꯤ꯫ ꯑꯗꯨꯒ ꯑꯃ ꯃꯟꯗꯦꯒ ꯇ꯭ꯌꯨꯁꯗꯦ ꯁꯦꯠꯄ ꯗ꯭ꯔꯦꯁꯇꯣ ꯑꯗꯨꯗꯨꯅꯁꯨ ꯐꯖꯩ꯫ ꯑꯗꯣ ꯁꯤꯁꯨ ꯑꯗꯨꯝ ꯑꯩꯅ ꯈꯟꯕ ꯐꯖꯔꯣꯏꯗ꯭ꯔꯥ ꯈꯟꯕ ꯑꯗꯨꯝ ꯐꯖ ꯂꯩꯔꯝꯃꯦ꯫ ꯑꯗꯣ ꯃꯌꯥꯝ ꯁ꯭ꯀꯨꯜ ꯊꯣꯛꯑꯒ ꯁ꯭ꯀꯨꯜꯗ ꯚꯤꯗꯤꯑꯣ ꯅꯝꯕꯗꯤ ꯌꯥꯔꯣꯏꯕꯀꯣ꯫ ꯑꯗꯣ ꯁꯨꯝ ꯊꯣꯛꯈꯤꯕ ꯃꯇꯦꯛ ꯑꯃ ꯁꯨꯝ ꯚꯤꯗꯤꯑꯣ ꯅꯝꯒꯦ꯫ ꯃꯌꯥꯝ ꯁꯨꯝ ꯌꯦꯡꯃꯤꯟꯅꯁꯤ ꯃꯌꯥꯝ꯫ ꯊꯣꯛꯂꯛꯑꯦꯀꯣ꯫ ꯁ꯭ꯀꯨꯜ ꯆꯠꯄꯩ ꯊꯣꯛꯂꯛꯑꯦ꯫ ꯑꯗꯨꯒ ꯌꯨꯝꯗꯅ ꯁꯥꯕꯅ ꯀꯥ ꯃꯅꯨꯡꯗꯅ, ꯑꯗꯨꯒ ꯁꯤꯗꯅ ꯑꯃꯨꯛ ꯃꯄꯥꯟ ꯊꯣꯛꯂꯛꯑꯀꯥꯟꯗꯅ ꯑꯃꯨꯛ ꯀꯩꯅꯣ ꯑꯃꯅꯤ꯫ ꯑꯗꯣ ꯃꯌꯥꯝ ꯁꯨꯝ ꯌꯦꯡꯃꯤꯟꯅꯁꯦ, ꯃꯇꯦꯛ ꯃꯇꯦꯛ ꯁꯨꯝ ꯅꯝꯃꯛꯄ ꯌꯥꯕ꯭ꯔꯥ ꯌꯦꯡꯒꯦ꯫ ꯑꯗꯣ ꯍꯧꯖꯤꯛ ꯑꯩꯈꯣꯏ ꯁꯣꯔꯣꯛ ꯌꯧꯁꯜꯂꯦ꯫ ꯑꯣꯖꯥ ꯑꯇꯩꯗꯨꯁꯨ ꯃꯣꯏꯁꯨ ꯑꯁꯣꯝꯗ ꯆꯠꯂꯤ꯫ ꯃꯌꯥꯝ ꯍꯧꯖꯤꯛ ꯁ꯭ꯀꯨꯜꯗꯤ ꯌꯧꯔꯦ꯫ ꯄꯦꯔꯦꯟꯁꯀꯁꯨ ꯁꯨꯝ ꯊꯦꯡꯅꯔꯦ꯫ ꯑꯗꯣ ꯚꯤꯗꯤꯑꯣ ꯅꯝꯕꯗꯤ ꯌꯥꯔꯔꯣꯏ ꯃꯅꯨꯡꯗꯗꯤ꯫ ꯑꯗꯣ ꯃꯌꯥꯝꯁꯨ ꯑꯀꯣꯏꯕꯁꯨ ꯃꯇꯦꯛ ꯑꯃ ꯁꯨꯝ ꯌꯦꯡꯍꯜꯂꯛꯀꯦ꯫ ꯑꯗꯣ ꯇꯨ, ꯁꯤꯅꯤꯀꯣ꯫ ꯑꯗꯣ ꯃꯌꯥꯝ ꯍꯧꯖꯤꯛ ꯁꯨꯝ ꯂꯣꯏꯁꯜꯂꯒꯦ, ꯃꯅꯨꯡ ꯆꯪꯉꯗꯤ ꯌꯥꯔꯔꯣꯏ꯫ ꯑꯗꯣ ꯃꯌꯥꯝ ꯃꯈꯥ ꯇꯥꯕ ꯍꯣꯔꯦꯟ ꯌꯨꯝꯗ ꯍꯜꯂ ꯌꯦꯡꯃꯤꯟꯅꯔꯁꯤ꯫ ꯃꯌꯥꯝ ꯁ꯭ꯀꯨꯜꯗꯩ ꯋꯥꯅ ꯍꯜꯂꯛꯑꯀꯥꯟꯗ ꯚꯤꯗꯤꯑꯣꯒ ꯅꯝꯕ ꯂꯣꯏ ꯀꯥꯎꯍꯧꯔꯦ꯫ ꯑꯗꯣ ꯃꯌꯥꯝ ꯉꯁꯤꯒꯤꯗꯤ ꯚꯤꯗꯤꯑꯣꯁꯦ ꯁ꯭ꯋꯥꯏ ꯃꯇꯥꯡꯗ ꯂꯣꯏꯁꯤꯟꯖꯔꯒꯦ꯫ Thank you so much for watching. Bye bye.